ꯗꯥꯏꯅꯥ ꯑꯁꯥꯎꯕꯅ ꯂꯥꯡꯒꯣꯏ ꯆꯟꯈ꯭ꯔꯦ꯫ ꯈꯨꯗꯛꯇꯨꯗ ꯑꯍꯤꯡꯗꯨꯗ ꯇꯨꯝꯊꯕꯁꯨ ꯌꯥꯗ ꯋꯥꯅ ꯂꯦꯜꯂꯤ꯫ ꯃꯈꯨꯠ ꯈꯨꯇꯨꯝ ꯇꯥꯁꯤꯟꯗꯨꯅ ꯇꯛꯁꯤ ꯁꯣꯟꯖꯔꯤ꯫ ꯅꯨꯄꯥ ꯑꯃꯅ ꯑꯁꯨꯛ ꯄꯥꯝꯗ꯭ꯔꯒ ꯃꯥꯅ ꯅꯝꯗꯅ ꯂꯩꯒꯦ ꯈꯜꯂꯤꯕꯁꯤ ꯀꯔꯤꯒꯤꯅꯣ? ꯅꯨꯄꯤ ꯑꯃ ꯑꯣꯏꯔꯒ ꯑꯁꯨꯛ ꯏꯀꯥꯏ ꯈꯪꯗꯕ꯫ ꯂꯨꯍꯣꯡꯕꯒꯤ ꯋꯥ ꯐꯥꯎꯕ ꯂꯦꯞꯅꯔꯕ ꯅꯪꯅ ꯑꯩꯒꯤ ꯊꯃꯣꯏꯕꯨ ꯃꯁꯛ ꯈꯪꯕꯤꯗꯕ꯫ ꯉꯁꯤ ꯑꯩꯅ ꯅꯪꯒꯤꯗꯃꯛ ꯁꯤꯟꯊꯔꯤꯕ ꯄꯤꯔꯥꯡꯁꯦ ꯅꯪꯁꯨ ꯅꯣꯡꯃꯗꯤ ꯈꯪꯂꯛꯈꯤꯅꯤ꯫ ꯄꯤꯔꯥꯡꯁꯤꯒꯤ ꯃꯍꯩ ꯅꯪꯁꯨ ꯐꯪꯕ ꯑꯣꯏꯌꯨꯀꯣ꯫ ꯃꯤꯑꯣꯏꯕ ꯑꯩꯈꯣꯏꯁꯦ ꯅꯤꯡꯕ ꯊꯨꯡꯂꯛꯇ꯭ꯔꯕꯗ, ꯏꯁꯥꯅ ꯄꯥꯝꯖꯕ ꯄꯣꯠ ꯐꯪꯂꯛꯇ꯭ꯔꯕ ꯃꯇꯝꯗ ꯃꯤꯉꯣꯟꯗ ꯆꯩ ꯉꯥꯡꯕꯁꯦ ꯑꯗꯨꯃꯛ ꯇꯧꯏ꯫ ꯗꯥꯏꯅꯥꯁꯨ ꯄꯦꯟꯗꯗꯨꯅ ꯄꯥꯃꯦꯜꯕꯨ ꯅꯨꯡꯁꯤꯃꯟꯗꯨꯅ ꯀꯞꯂꯤ꯫ ꯈꯨꯗꯛꯇꯨꯗ ꯃꯕꯨꯡꯒꯤ ꯀꯥꯗ ꯆꯪꯂꯛꯇꯨꯅ ꯋꯥꯗꯨ ꯇꯝꯕ ꯍꯧꯔꯛꯏ꯫ ꯄꯥꯃꯦꯜꯒꯤ ꯊꯥꯒꯠꯂꯛꯂꯤꯕ ꯁ꯭ꯇꯦꯇꯁꯇꯨ ꯗꯤꯡꯀꯨꯗ ꯎꯠꯂꯒ, "ꯁꯤ ꯎꯕ꯭ꯔꯥ? ꯈꯖꯤꯛꯇꯗ ꯃꯣꯏꯗꯤ ꯅꯨꯡꯁꯤꯅꯈ꯭ꯔꯦ꯫ ꯏꯆꯤꯜ ꯏꯅꯥꯎꯒꯤ ꯑꯁꯥꯗꯤ ꯈꯨꯗꯛꯇ ꯂꯣꯏꯅ ꯀꯥꯏꯔꯕ ꯅꯠꯇ꯭ꯔꯣ? ꯗꯗꯥ, ꯅꯪ ꯀꯩꯁꯨ ꯇꯧꯕ ꯉꯝꯃꯔꯣꯏꯗ꯭ꯔꯣ? ꯑꯩꯅ ꯍꯥꯟꯅ ꯅꯪꯒ ꯄꯥꯃꯦꯜꯒ ꯅꯛꯁꯤꯟꯅꯅꯕ ꯍꯥꯏꯈ꯭ꯔꯕ ꯅꯠꯇ꯭ꯔꯣ?" ꯗꯤꯡꯀꯨꯁꯨ ꯁ꯭ꯇꯦꯇꯁꯇꯨ ꯎꯔꯨꯕꯗ ꯊꯃꯣꯏ ꯀꯥꯏꯈ꯭ꯔꯦ꯫ ꯍꯦꯟꯖꯥꯕꯨ ꯈꯝꯕꯟꯕꯗꯤ ꯑꯁꯨꯝ ꯑꯁꯨꯝ ꯍꯦꯜꯂꯛꯂꯤ꯫ ꯉꯁꯤꯅꯁꯨ ꯑꯃꯨꯛꯀ ꯍꯦꯟꯈ꯭ꯔꯦ꯫ ꯋꯥ ꯂꯥꯡ ꯑꯃꯠꯇ ꯉꯥꯡꯗꯅ ꯃꯄꯥꯟꯗ ꯊꯣꯛꯈꯤꯕꯗꯨ ꯗꯥꯏꯅꯥ ꯃꯨꯟꯅ ꯌꯦꯡꯗꯨꯅ ꯂꯩꯍꯧꯏ꯫ ꯃꯊꯃꯣꯏꯗ ꯐꯠꯇꯕ ꯑꯃ ꯌꯥꯎꯅ ꯁꯣꯟꯕ ꯍꯧꯔꯛꯏ꯫ ꯄꯥꯃꯦꯜꯕꯨ ꯑꯩꯒꯤ ꯐꯪꯅꯕ ꯍꯣꯠꯅꯕꯗ ꯑꯩꯒꯤ ꯗꯗꯥꯕꯨ ꯈꯨꯠꯂꯥꯏ ꯑꯣꯏꯅ ꯁꯤꯖꯤꯟꯅꯒꯅꯤ꯫ ꯍꯦꯟꯖꯥ, ꯅꯪ ꯄꯥꯃꯦꯜꯒ ꯅꯨꯡꯁꯤꯅꯕ ꯁꯨꯡꯌꯥ ꯌꯥꯔꯣꯏ꯫ ꯗꯤꯡꯀꯨ ꯃꯄꯥꯟꯗ ꯊꯣꯛꯂꯛꯇꯨꯅ ꯑꯆꯤꯛꯄꯗꯨꯗ ꯐꯝꯂꯤ꯫ ꯀꯔꯤꯒꯤꯅꯣ ꯈꯪꯗ ꯅꯨꯡꯁꯤꯔꯨꯕ ꯍꯦꯟꯃꯟꯈꯤꯕꯅ ꯃꯄꯤꯁꯨ ꯇꯥꯔꯛꯏ꯫ ꯏꯃꯨꯡꯗꯅ ꯃꯃꯥꯗꯁꯨꯗ ꯑꯃꯨꯛ ꯄꯥꯎ ꯇꯝꯁꯤꯜꯂꯤ꯫ ꯄꯥꯎꯗꯨ ꯁꯤꯠ ꯅꯥꯟꯅ ꯇꯝꯕ ꯂꯣꯏꯔꯕ ꯃꯇꯨꯡꯗ ꯀꯦꯁꯤꯟꯅꯗꯨꯅ ꯀꯞꯅꯤꯡ ꯀꯃꯥꯡ ꯇꯧꯅ ꯃꯃꯥꯗ ꯍꯥꯏꯔꯛꯏ, "ꯏꯃꯥ, ꯅꯪꯅ ꯈꯔ ꯗꯗꯥꯒꯤ ꯊꯃꯣꯏꯕꯨ ꯊꯦꯝꯖꯤꯟꯕꯤꯌꯨ꯫ ꯏꯃꯥ, ꯅꯪꯁꯨ ꯈꯪꯂꯤꯗꯨꯅꯤ, ꯗꯗꯥꯗꯤ ꯅꯨꯄꯤ ꯑꯝꯇ ꯀꯣꯏꯖꯗꯕꯅꯦ, ꯍꯦꯟꯖꯥ ꯈꯛꯇꯅꯦ ꯃꯥꯅ ꯅꯨꯡꯁꯤꯖꯔꯤꯁꯦ꯫ ꯃꯤ ꯀꯌꯥꯒꯤ ꯊꯃꯣꯏꯅꯣ ꯌꯦꯡꯉꯨ ꯀꯥꯏꯗꯣꯏꯁꯦ꯫" ꯗꯁꯨ ꯒ꯭ꯌꯥꯟ ꯇꯥꯔꯦ ꯍꯥꯏꯕꯒꯨꯝ ꯃꯉꯛꯇꯨ ꯅꯣꯝꯃꯒ, "ꯏꯃꯥ ꯇꯧꯒꯦ, ꯏꯃꯥ ꯇꯧꯒꯦꯀꯣ꯫ ꯑꯩꯅ ꯐꯅꯕ ꯂꯣꯏꯅ ꯁꯤꯟꯒꯦꯁꯦ꯫ ꯏꯆꯥ ꯑꯅꯤꯒꯤ ꯊꯃꯣꯏꯕꯨ ꯀꯥꯏꯕ ꯌꯥꯕ꯭ꯔꯣ?" ꯁꯤ ꯍꯥꯏꯔꯒ ꯗꯤꯡꯀꯨꯅ ꯂꯩꯔꯤꯕ ꯑꯗꯣꯝꯗ ꯊꯣꯛꯈ꯭ꯔꯦ꯫ ꯗꯤꯡꯀꯨꯒꯤ ꯃꯅꯤꯡꯗ ꯂꯦꯞꯂꯒ, "ꯑꯆꯧꯕ, ꯀꯔꯤꯒꯤꯅꯣ ꯋꯥꯈꯜ ꯍꯟꯊꯔꯤꯕꯗꯤ? ꯑꯗꯨꯛ ꯁꯣꯟꯊꯅ ꯂꯩꯕ ꯍꯧꯅꯕ꯭ꯔꯣ? ꯅꯪꯁꯦ ꯅꯨꯄꯥꯅꯤꯅꯦ꯫ ꯑꯗꯨꯒꯤ ꯁꯔꯨꯛ ꯐꯥꯗꯨꯅ ꯄꯨꯔꯛꯎ꯫ ꯏꯃꯥꯅ ꯌꯥꯏ꯫ ꯀꯔꯤꯁꯨ ꯅꯠꯇꯕ ꯅꯨꯄꯤ ꯃꯆꯥ ꯃꯥꯒꯤꯗꯃꯛ ꯏꯆꯥꯅ ꯀꯞꯄ ꯌꯥꯕ꯭ꯔꯣ? ꯊꯤꯡꯅꯤꯡꯕ ꯀꯌꯥ ꯊꯤꯡꯁꯅꯨ, ꯏꯃꯥꯅ ꯌꯥꯔꯤ꯫" ꯃꯊꯃꯣꯏꯗꯗꯤ ꯍꯦꯟꯖꯥꯕꯨ ꯅꯨꯡꯁꯤꯕ ꯅꯠꯇꯦ꯫ ꯃꯤꯆꯥꯒ ꯏꯆꯥꯒ ꯀꯅꯥꯅ ꯍꯦꯟꯅ ꯅꯨꯡꯁꯤꯔꯨꯒꯅꯤ? ꯏꯆꯥ ꯍꯥꯏꯕꯁꯤꯅ ꯑꯗꯨꯃꯛ ꯂꯨꯝꯂꯛꯄ ꯇꯥꯕꯅꯤ꯫ ꯉꯁꯤ ꯃꯃꯥ ꯃꯥꯅ ꯍꯦꯟꯖꯥꯕꯨ ꯌꯥꯁꯤꯟꯅꯔꯤꯕꯁꯨ ꯗꯥꯏꯅꯥꯒꯤ ꯈꯜꯂꯒꯅꯤ꯫ ꯗꯤꯡꯀꯨ ꯃꯊꯃꯣꯏ ꯄꯦꯟꯅ ꯍꯔꯥꯎꯅ ꯍꯥꯏꯖꯔꯛꯏ, "ꯏꯃꯥ, ꯑꯩꯅ ꯄꯨꯅꯤꯡꯕ ꯅꯨꯃꯤꯠꯇ ꯍꯦꯟꯖꯥꯕꯨ ꯄꯨꯔꯛꯄ ꯌꯥꯒꯗ꯭ꯔꯥ?" ꯗꯁꯨ ꯅꯣꯛꯃꯤ ꯅꯣꯛꯃꯤ ꯃꯈꯥ ꯆꯤꯛꯂꯒ ꯑꯐ ꯁꯥꯗꯨꯅ ꯍꯥꯏꯔꯛꯏ, "ꯍꯦꯟꯖꯥꯒꯤꯗꯃꯛ ꯌꯨꯝꯁꯤꯗ ꯊꯣꯡ ꯂꯥꯎꯅ ꯍꯥꯡꯗꯨꯅ ꯊꯝꯂꯤ ꯏꯃꯥꯅ꯫ ꯃꯥꯁꯨ ꯑꯩꯒꯤ ꯏꯆꯥꯒꯨꯝꯕꯅꯤ, ꯆꯞ ꯃꯥꯟꯅꯩ꯫ ꯆꯪꯉꯣ, ꯆꯪꯉꯣ, ꯃꯄꯥꯟꯗ ꯀꯨꯏꯅ ꯂꯩꯔꯅꯨ꯫" ꯑꯁꯤ ꯍꯥꯏꯔꯒ ꯃꯃꯥꯗꯨ ꯆꯪꯈ꯭ꯔꯦ꯫ ꯃꯆꯥꯅꯨꯄꯤꯒ ꯂꯣꯟꯅ ꯃꯤꯠꯆꯤ ꯈꯠꯅꯔꯝꯂꯒ ꯃꯥꯒꯤ ꯃꯥꯒꯤ ꯀꯥꯗ ꯆꯪꯅꯈ꯭ꯔꯦ꯫ ꯗꯤꯡꯀꯨꯁꯨ ꯍꯦꯟꯖꯥꯕꯨ ꯅꯨꯡꯁꯤꯃꯟꯕꯅ ꯑꯐꯕ ꯑꯃꯠꯇ ꯈꯟꯕ ꯍꯧꯔꯛꯇ꯭ꯔꯦ꯫ ꯆꯥꯟꯁꯄꯨ ꯐꯪꯂꯕꯗꯤ ꯈꯨꯗꯛꯇ ꯍꯦꯟꯖꯥꯕꯨ ꯃꯥꯡꯍꯟꯗꯨꯅ ꯃꯥꯒꯤ ꯑꯣꯏꯅꯕ ꯊꯧꯔꯥꯡ ꯀꯌꯥ ꯇꯧꯗꯨꯅ ꯂꯩꯔꯤ꯫ ꯁꯣꯝꯗꯅ ꯍꯦꯟꯖꯥꯒ ꯄꯥꯃꯦꯜꯒ ꯅꯣꯡꯃ ꯅꯣꯡꯃꯒꯤ ꯅꯛꯁꯤꯟꯅꯔꯛꯄ, ꯊꯃꯣꯏ ꯄꯨꯟꯁꯤꯟꯅꯔꯛꯄ ꯑꯁꯨꯝ ꯑꯁꯨꯝ ꯍꯦꯜꯂꯛꯂꯤ꯫ ꯅꯨꯡꯁꯤꯕꯒꯤ ꯃꯒꯨꯟ ꯂꯣꯏꯕ ꯅꯥꯏꯗꯦ, ꯅꯨꯡꯁꯤꯕꯒꯤ ꯃꯒꯨꯟ ꯁꯩꯊꯥꯕ ꯉꯝꯗꯦ ꯍꯥꯏꯅꯩ ꯁꯣꯟꯅꯩ ꯑꯍꯩꯕ ꯑꯏꯕ ꯑꯏꯕꯤ ꯀꯌꯥꯅ꯫ ꯅꯨꯡꯁꯤꯕꯁꯤꯕꯨ ꯃꯁꯛ ꯃꯆꯨꯕꯨ ꯍꯦꯟꯅ ꯐꯖꯍꯟꯅꯕ ꯍꯦꯟꯅ ꯃꯁꯛ ꯃꯆꯨ ꯍꯥꯞꯂꯤ꯫ ꯏꯀꯥꯏꯕ, ꯅꯨꯡꯁꯤꯕ, ꯑꯣꯏꯅꯕ, ꯈꯝꯕꯟꯕ, ꯊꯃꯣꯏꯒꯤ ꯅꯤꯡꯉꯥꯏ ꯄꯨꯝꯅꯃꯛꯀꯤ ꯍꯧꯔꯛꯐꯝꯗꯤ ꯅꯨꯡꯁꯤꯕꯅꯤ꯫ ꯉꯝꯗꯕ ꯂꯩꯇꯦ ꯅꯨꯡꯁꯤꯕ ꯃꯥꯅ, ꯑꯊꯤꯕꯁꯨ ꯐꯖꯍꯜꯂꯤ, ꯐꯖꯕꯁꯨ ꯍꯦꯟꯅ ꯐꯖꯅ ꯊꯣꯠꯅ ꯃꯦꯡꯅ ꯎꯍꯜꯂꯤ꯫ ꯑꯃꯛꯄ ꯏꯁꯤꯡꯕꯨꯁꯨ ꯑꯃꯤꯇ꯭ꯔꯒꯨꯝ ꯁꯦꯡꯍꯟꯗꯨꯅ ꯏꯈꯧ ꯂꯥꯡꯕꯁꯨ ꯀꯣꯛꯍꯟꯕ ꯉꯝꯃꯤ꯫ ꯉꯁꯤ ꯄꯥꯃꯦꯜ ꯑꯃꯁꯨꯡ ꯍꯦꯟꯖꯥꯒꯤ ꯊꯃꯣꯏ ꯃꯁꯛ ꯈꯪꯅꯔꯛꯄ ꯊꯥ ꯑꯃ ꯐꯥꯖꯤꯜꯂꯛꯂꯦ꯫ ꯃꯔꯛꯁꯤꯗ ꯗꯤꯡꯀꯨꯒꯤ ꯄ꯭ꯂꯥꯟ ꯑꯃꯠꯇ ꯃꯥꯏ ꯄꯥꯛꯅ ꯄꯥꯡꯊꯣꯛꯄ ꯉꯝꯗ꯭ꯔꯤ꯫ ꯗꯁꯨꯅ ꯅꯥꯛꯆꯦꯞꯇ ꯌꯩꯗꯨꯅ ꯉꯥꯡꯂꯛꯈꯤꯕ ꯋꯥꯗꯨꯅ ꯄꯥꯃꯦꯜꯒꯤ ꯃꯃꯥ ꯄꯃꯥꯗꯤ ꯑꯗꯨꯃꯛ ꯈꯧꯇꯛ ꯆꯥꯔꯤ꯫ ꯄꯥꯃꯦꯜꯅ ꯀꯦꯅ ꯐꯤ ꯂꯣꯏꯁꯤꯜꯂꯤꯕꯗꯨ ꯎꯔꯒ ꯄꯃꯥ ꯄ꯭ꯔꯞ ꯄ꯭ꯔꯞ ꯆꯪꯂꯛꯇꯨꯅ ꯃꯆꯥꯗ ꯈꯣꯟ ꯋꯥꯎꯔꯞꯅ ꯍꯥꯏꯔꯛꯏ, "ꯀꯔꯥꯏ ꯆꯠꯇꯣꯏꯅꯣ? ꯑꯣꯐꯤꯁꯇꯤ ꯅꯪ ꯄꯥꯕꯨꯡ ꯆꯠꯈ꯭ꯔꯤ꯫" ꯄꯥꯃꯦꯜ ꯃꯤꯡꯁꯦꯜꯗꯨꯗ ꯌꯦꯡꯅ ꯌꯦꯡꯅ ꯃꯁꯝꯗꯨ ꯄꯣꯁ ꯁꯦꯝꯂꯒ ꯍꯥꯠꯇꯨꯅ, "ꯊꯕꯛ ꯑꯃꯈꯛꯇ ꯆꯠꯂꯨꯒꯦ꯫" "ꯀꯩ ꯊꯕꯛꯅꯣ? ꯉꯁꯤ ꯅꯪꯅ ꯆꯠꯊꯣꯛꯇꯅ ꯂꯩꯕꯁꯤꯗ ꯏꯃꯥ ꯅꯪꯒ ꯄꯨꯟꯁꯤꯒꯤ ꯑꯣꯏꯕ ꯋꯥꯔꯤ ꯑꯃꯈꯛ ꯁꯥꯟꯅꯒꯦ ꯈꯟꯕꯅꯤ꯫" ꯄꯥꯃꯦꯜ ꯊꯧꯁꯥꯗꯅ ꯈꯨꯝꯂꯛꯏ, "ꯍꯧꯖꯤꯛ ꯑꯗꯨꯝ ꯍꯥꯏꯌꯨ ꯀꯩꯅꯣ꯫" ꯄꯃꯥ ꯁꯥꯎꯔꯪꯅꯅ, "ꯗꯥꯏꯅꯥꯒ ꯅꯪꯒ ꯁꯛ ꯈꯪꯅꯔꯨ ꯏꯃꯨꯡꯁꯤꯒꯤ ꯃꯧꯅꯤ ꯍꯥꯏꯔꯒ ꯅꯪꯅ ꯍꯦꯛꯇ ꯂꯩꯊꯣꯛꯂꯤꯕꯁꯤ ꯀꯔꯤꯒꯤꯅꯣ?" ꯄꯥꯃꯦꯜ ꯋꯥꯗꯨ ꯀꯌꯥ ꯍꯩꯅꯗ꯭ꯔꯗꯨꯅ ꯈꯨꯝꯂꯛꯏ, "ꯏꯃꯥ, ꯑꯩꯒꯤ ꯋꯥꯁꯨ ꯈꯖꯤꯛꯇ ꯇꯥꯕꯤꯌꯨ ꯀꯩꯗꯧꯔꯒꯦ? ꯏꯁꯥꯒꯤ ꯅꯨꯡꯁꯤꯕꯗꯤ ꯏꯁꯥꯅ ꯑꯗꯨꯝ ꯊꯤꯖꯒꯦ꯫ ꯑꯩꯁꯨ ꯈꯪꯅꯕ ꯅꯨꯡꯁꯤꯅꯖꯕ ꯂꯩ꯫" ꯄꯃꯥ ꯁꯥꯎꯅ ꯍꯥꯏꯔꯛꯏ, "ꯑꯣ, ꯑꯗꯨꯅꯅꯤꯗꯅ ꯃꯃꯥ ꯑꯩꯒꯤ ꯃꯥꯌꯣꯛꯇ ꯏꯆꯥꯅ ꯂꯦꯞꯄꯦ ꯍꯥꯏꯕꯗꯤ꯫ ꯏꯃꯥꯅꯁꯨ ꯑꯩꯒꯤ ꯑꯣꯏꯕ ꯋꯥ ꯍꯥꯏꯔꯤ꯫ ꯗꯥꯏꯅꯥ ꯅꯠꯇꯅ ꯌꯨꯝꯁꯤꯒꯤ ꯃꯧ ꯑꯣꯏꯕ ꯀꯅꯥꯅꯁꯨ ꯌꯥꯔꯣꯏ꯫" ꯋꯥꯗꯨ ꯈꯛ ꯂꯨꯝꯅ ꯊꯥꯔꯝꯂꯒ ꯀꯥꯗꯨꯗꯒꯤ ꯊꯨꯅ ꯊꯣꯛꯈ꯭ꯔꯦ꯫ ꯄꯥꯃꯦꯜ ꯕꯤꯠ ꯂꯩꯅ ꯍꯦꯟꯖꯥꯕꯨ ꯎꯅꯕ ꯆꯠꯀꯦ ꯈꯜꯂꯨꯕꯅꯤ, ꯃꯃꯥꯒꯤ ꯋꯥꯍꯩꯁꯤꯡꯗꯨꯅ ꯊꯃꯣꯏꯗ ꯌꯨꯍꯟꯈ꯭ꯔꯦ꯫ ꯀꯅꯥꯒꯁꯨ ꯋꯥꯔꯤ ꯁꯥꯟꯅꯅꯤꯡꯕ ꯄꯣꯛꯂꯛꯇ꯭ꯔꯦ꯫ "ꯍꯦꯟꯖꯥ, ꯑꯩꯅ ꯅꯪꯕꯨ ꯑꯁꯦꯡꯕ ꯅꯨꯡꯁꯤꯕꯃꯛꯇ ꯑꯣꯏꯔꯗꯤ ꯅꯪꯒ ꯑꯩꯒ ꯄꯨꯟꯁꯤꯒꯤ ꯊꯨꯡꯅꯍꯟꯕꯤꯌꯨꯀꯣ꯫ ꯑꯩ ꯅꯪ ꯌꯥꯝ ꯅꯨꯡꯁꯤꯌꯦ꯫ ꯑꯩꯈꯣꯏ ꯏꯃꯨꯡꯗ ꯊꯣꯛꯂꯤꯕ ꯄ꯭ꯔꯣꯕ꯭ꯂꯦꯝ ꯃꯌꯥꯝꯁꯦ ꯑꯩ ꯅꯉꯣꯟꯗ ꯂꯣꯏꯅ ꯈꯪꯍꯟꯒꯅꯤ꯫ ꯃꯇꯝꯗꯨꯗ ꯅꯪꯒꯤ ꯄꯨꯛꯆꯦꯜ ꯑꯩꯅ ꯃꯁꯛ ꯈꯪꯕ ꯉꯝꯕ ꯑꯣꯏꯖꯒꯦꯀꯣ꯫ ꯅꯪꯁꯨ ꯑꯩꯒꯤꯗꯃꯛ ꯂꯦꯡꯗꯅ ꯂꯦꯞꯄꯤꯌꯨ꯫" ꯑꯁꯤ ꯍꯥꯏꯔꯒ ꯉꯥꯏꯍꯥꯛꯇꯤ ꯃꯥꯒꯤ ꯐꯃꯨꯡꯗꯨꯗ ꯂꯣꯡꯅ ꯍꯤꯞꯇꯨꯅ ꯂꯩ꯫ ꯎꯪꯂꯤꯕ ꯁꯤꯂꯤꯡ ꯐꯦꯟꯗꯨꯗ ꯃꯨꯟꯅ ꯌꯦꯡꯂꯒ ꯄꯨꯟꯁꯤꯒꯤ ꯑꯣꯏꯕ ꯑꯔꯨꯕ ꯋꯥ ꯀꯌꯥ ꯑꯃ ꯈꯟꯕꯒꯨꯝ꯫ ꯉꯥꯏꯍꯥꯛꯀꯤ ꯃꯇꯨꯡ ꯍꯦꯟꯖꯥꯁꯨ ꯄꯥꯃꯦꯟ ꯂꯥꯛꯃꯟꯗ꯭ꯔꯗꯨꯅ ꯄꯥꯈꯠꯅ ꯐꯣꯟ ꯇꯧꯁꯤꯜꯂꯛꯏ꯫ "ꯀꯥꯏ ꯂꯩꯒꯦ? ꯂꯥꯛꯇ꯭ꯔꯕꯣ? ꯑꯩ ꯌꯥꯝ ꯄꯥꯈꯠꯂꯦ꯫ ꯀꯣꯜ ꯇꯧꯕꯗ ꯄꯥꯏꯔꯛꯇ꯭ꯔꯤ ꯀꯩꯒꯤꯅꯣ?" ꯄꯥꯃꯦꯜ ꯇꯞꯅ ꯈꯨꯝꯂꯛꯏ꯫ "ꯄꯣꯀꯦꯠꯇ ꯍꯥꯞꯄꯩ ꯇꯥꯗꯕꯅꯦ꯫ ꯅꯪ ꯂꯣꯏꯁꯤꯟꯕ ꯂꯣꯏꯔꯕꯣ?" "ꯎꯝ, ꯑꯩꯗꯤ ꯂꯣꯏꯔꯦ꯫ ꯂꯥꯛꯃꯜꯂꯛꯇ꯭ꯔꯕꯗꯨꯗ ꯄꯥꯈꯠꯇꯅ ꯀꯣꯜ ꯇꯧꯔꯛꯏꯅꯦ꯫ ꯂꯝꯕꯤꯁꯦ ꯃꯤ ꯌꯥꯝ ꯆꯤꯟꯕꯅꯤꯅ ꯋꯥꯈꯜꯁꯦ ꯄꯪꯈꯟꯗ ꯈꯜꯂꯤ꯫ ꯉꯁꯤ ꯎꯅꯗ꯭ꯔꯕꯁꯨ ꯀꯣꯟꯅ ꯎꯅꯔꯁꯨ ꯌꯥꯏ꯫ ꯑꯗꯣ ꯃꯔꯣꯜ ꯑꯃꯇꯪ ꯍꯥꯏꯗꯣꯛꯄꯤꯔꯛꯎ ꯌꯥꯗ꯭ꯔꯥ?" ꯄꯥꯃꯦꯜ ꯅꯣꯛꯃꯤ ꯅꯣꯛꯃꯤ ꯇꯧꯗꯨꯅ, "ꯄꯥꯈꯠ ꯆꯥꯎꯕꯤ, ꯑꯩ ꯁꯣꯏꯗꯅ ꯂꯥꯛꯀꯅꯤꯌꯦ꯫ ꯌꯨꯝ ꯆꯪꯉꯝꯃꯣ꯫ ꯅꯨꯡꯁꯥ ꯃꯔꯛꯇ ꯂꯦꯞꯄꯒ ꯂꯩꯔꯝꯒꯅꯨꯀꯣ, ꯋꯥꯅꯕꯅꯦ꯫" ꯁꯣꯝꯗ ꯍꯦꯟꯖꯥꯗꯤ ꯃꯣꯏꯒꯤ ꯂꯩꯔꯛ ꯃꯆꯤꯟꯗ ꯂꯩꯔꯝꯕꯅꯤ꯫ "ꯍꯣꯏ, ꯑꯩ ꯆꯪꯕꯨ ꯆꯪꯉꯁꯨ, ꯉꯥꯏꯕꯨ ꯉꯥꯏꯔꯁꯨ ꯑꯃ ꯇꯧꯔꯝꯃꯒꯦ꯫ ꯂꯥꯛꯇꯣꯏꯔꯗꯤ ꯂꯥꯛꯑꯣ꯫ ꯒꯥꯔꯤ ꯇꯞꯅ ꯊꯧꯔꯛꯎꯀꯣ꯫" ꯄꯥꯃꯦꯜ ꯍꯣꯏ ꯍꯥꯏꯔꯒ ꯐꯣꯟꯗꯨ ꯀꯛꯂꯒ ꯃꯄꯥꯟꯗ ꯊꯣꯛꯂꯛꯏ꯫ ꯃꯃꯥꯗꯨ ꯃꯥ ꯊꯣꯛꯂꯛꯄꯗꯨꯗ ꯀꯔꯤꯁꯨ ꯍꯥꯏꯔꯛꯇꯦ꯫ ꯄꯥꯃꯦꯜ ꯆꯠꯂꯒꯦ ꯍꯥꯏꯅ ꯒꯦꯔꯦꯖ ꯔꯣꯝꯗ ꯆꯠꯂꯨꯕꯅꯤ꯫ ꯈꯣꯡꯊꯥꯡꯗꯨ ꯈꯖꯤꯛ ꯃꯅꯤꯡ ꯍꯜꯂꯒ ꯃꯃꯥꯗ ꯑꯣꯟꯁꯤꯟꯗꯨꯅ, "ꯏꯃꯥꯁꯦ, ꯃꯅꯝ ꯅꯝꯃꯔꯣꯏꯗ꯭ꯔꯣ?" ꯄꯃꯥ ꯋꯥ ꯃꯆꯦꯠ ꯑꯃ ꯐꯥꯎꯕ ꯉꯥꯡꯗꯅ ꯇꯨꯃꯤꯟꯅ ꯇꯧ ꯍꯥꯏꯔꯤꯕ ꯊꯕꯛꯇꯨ ꯇꯧꯔꯛꯏ꯫ ꯉꯟꯅ ꯍꯜꯂꯛꯎ, ꯊꯦꯡꯅ ꯂꯥꯛꯀꯅꯨ ꯍꯥꯏꯕꯅꯆꯤꯡꯕ ꯀꯔꯤꯁꯨ ꯍꯥꯏꯔꯛꯇ꯭ꯔꯕꯗꯨꯗ ꯃꯃꯥꯗꯨ ꯋꯥꯔꯧꯔꯦ ꯍꯥꯏꯕ ꯑꯗꯨꯝ ꯈꯪꯂꯦ꯫ ꯅꯍꯥꯟ ꯃꯈꯩꯗꯤ ꯑꯗꯨꯃꯛ ꯍꯪꯕꯤꯕꯅꯤ, ꯑꯗꯨꯕꯨ ꯁꯥꯎꯔꯤꯉꯩ ꯋꯥ ꯃꯌꯥꯝ ꯉꯥꯡꯁꯤꯟꯗ꯭ꯔꯗꯨꯅ ꯂꯩꯊꯣꯛꯇꯨꯅ ꯊꯣꯔꯛꯂꯒ ꯒꯥꯔꯤꯗꯨ ꯊꯧꯗꯣꯔꯛꯂꯦ꯫ ꯂꯝꯕꯤꯗꯅꯤ ꯗꯥꯏꯅꯥꯗꯨ ꯃꯥꯒꯤ ꯁ꯭ꯀꯨꯇꯤꯗꯨ ꯀꯤꯛ ꯀꯥꯎꯗꯨꯅ ꯂꯩꯔꯝꯕꯗꯨ ꯎꯕꯗ ꯄꯥꯃꯦꯜ ꯅꯨꯡꯉꯥꯏꯇꯕ ꯐꯥꯎꯏ꯫ ꯐꯔꯕꯁꯨ ꯐꯠꯇ꯭ꯔꯕꯁꯨ ꯃꯥꯒ ꯃꯁꯛ ꯈꯪꯅꯕ ꯅꯨꯄꯤꯅꯤꯅ ꯃꯇꯦꯡ ꯄꯥꯡꯅꯤꯡꯕꯅꯤ꯫ ꯅꯨꯡꯁꯥ ꯃꯔꯛꯇꯨꯗ ꯐꯤ ꯐꯤ ꯀꯥꯝꯕ ꯃꯈꯩ ꯇꯧꯔꯤꯕꯗꯨ ꯎꯕꯗ ꯅꯛꯅ ꯒꯥꯔꯤꯗꯨ ꯈꯥꯝꯖꯤꯜꯂꯒ ꯗꯥꯏꯅꯥꯒꯤ ꯃꯅꯥꯛꯇ ꯆꯪꯁꯤꯜꯂꯤ꯫ "ꯒꯥꯔꯤ ꯌꯥꯗ꯭ꯔꯕꯣ, ꯗꯥꯏꯅꯥ?" ꯗꯥꯏꯅꯥ ꯃꯃꯥꯏ ꯑꯣꯟꯈꯠꯂꯛꯄꯗꯨꯗ ꯄꯥꯃꯦꯜ ꯂꯦꯞꯇꯨꯅ ꯂꯩꯔꯝꯕꯗꯨ ꯎꯕꯗ ꯅꯨꯡꯁꯥ ꯁꯥꯕꯒꯤ ꯃꯃꯥꯏ ꯃꯃꯤꯠ ꯁꯨꯛꯂꯝꯕꯗꯨ ꯈꯖꯤꯛ ꯁꯦꯝꯗꯣꯛꯂꯒ ꯅꯣꯛꯐꯦꯠ ꯇꯧꯅ ꯀꯔꯤꯁꯨ ꯈꯟꯗꯕ ꯁꯥꯗꯨꯅ ꯍꯥꯏꯔꯛꯏ, "ꯑꯧ, ꯒꯥꯔꯤꯁꯦ ꯌꯥꯈꯤꯗ꯭ꯔꯦ꯫ ꯊꯕꯛ ꯑꯃ ꯆꯠꯀꯗꯕꯅꯦ꯫" ꯄꯥꯃꯦꯜ ꯍꯥꯏꯐꯦꯠ ꯆꯪꯁꯤꯟꯗꯨꯅ, ꯑꯩ ꯍꯥꯏꯐꯦꯠ ꯌꯦꯡꯉꯨꯔꯥ? ꯐꯤꯔꯣꯜ ꯃꯣꯠꯅꯕꯅꯤꯗ, ꯌꯥꯅꯤꯌꯦ꯫ ꯀꯩꯁꯨ ꯇꯧꯔꯣꯏ, ꯉꯥꯏꯍꯥꯛ ꯁꯨꯝ ꯌꯦꯡꯒꯦ, ꯅꯨꯡꯉꯥꯏꯇ꯭ꯔꯦ꯫" ꯗꯥꯏꯅꯥ ꯊꯨꯅ ꯈꯨꯝꯂꯛꯏ꯫ "ꯊꯕꯛ ꯑꯃ ꯆꯠꯇꯧꯕꯁꯨ ꯃꯥꯜꯂꯤ꯫ ꯌꯥꯔꯅꯤ, ꯑꯅꯛꯄꯗ ꯋꯥꯛꯁꯣꯞꯀꯨꯝꯕ ꯂꯩꯔꯗꯤ ꯑꯗꯨꯐꯥꯎ ꯍꯦꯜꯞ ꯇꯧꯕꯤꯔꯝꯃꯣ꯫" "ꯁꯣꯏꯗꯅꯗꯤ ꯂꯩꯔꯝꯅꯤ꯫ ꯑꯩ ꯑꯃ ꯑꯁ꯭ꯋꯥꯏꯗ ꯎꯒꯨꯝ ꯇꯧꯏ꯫" ꯑꯁꯨꯝꯅ ꯗꯥꯏꯅꯥꯒꯤ ꯒꯥꯔꯤꯗꯨ ꯋꯥꯛꯁꯣꯞꯇꯨꯗ ꯏꯟꯁꯤꯜꯂꯝꯂꯒ ꯍꯦꯟꯖꯥ ꯎꯅꯕ ꯊꯨꯅ ꯂꯥꯛꯏ꯫ ꯍꯦꯟꯖꯥ ꯃꯌꯨꯝꯗ ꯍꯟꯖꯤꯟꯕꯗꯨ ꯅꯨꯡꯉꯥꯏꯇ꯭ꯔꯗꯨꯅ ꯑꯗꯨꯝ ꯂꯦꯞꯇꯨꯅ ꯉꯥꯏꯔꯤꯉꯩ ꯃꯥꯕꯨ ꯀꯨꯞꯁꯦꯟ ꯁꯦꯟꯅꯔꯤꯕ ꯗꯤꯡꯀꯨꯗꯨ ꯀꯗꯣꯝꯗꯒꯤꯅꯣ ꯐꯠ ꯐꯥꯎꯖꯤꯜꯂꯛꯂꯒ, "ꯍꯦꯟꯖꯥ, ꯀꯥꯏ ꯆꯠꯇꯣꯏꯅꯣ?" ꯍꯦꯟꯖꯥ ꯏꯊꯛ ꯊꯛꯀꯠꯂꯤ, ꯌꯥꯝ ꯅꯣꯔꯃꯦꯜ ꯑꯣꯏꯕ ꯁꯥꯗꯨꯅ ꯈꯨꯝꯂꯛꯏ꯫ "ꯃꯤ ꯑꯃ ꯉꯥꯏꯔꯝꯕꯅꯦ꯫ ꯗꯥ ꯗꯤꯡꯀꯣ, ꯑꯩꯈꯣꯏꯗꯔꯣ?" "ꯑꯣ, ꯀꯅꯥ ꯉꯥꯏꯔꯝꯕꯅꯣꯅꯦ? ꯊꯕꯛ ꯆꯠꯇ ꯑꯣꯏꯔꯗꯤ ꯑꯩ ꯊꯤꯜꯂꯁꯨ ꯊꯤꯟꯕꯤꯔꯝꯃꯒꯦ꯫" ꯍꯦꯟꯖꯥ ꯌꯥꯅꯤꯡꯗꯕꯒꯤ ꯃꯑꯣꯡꯁꯨ ꯎꯠꯇꯦ, ꯏꯆꯝ ꯆꯝꯅ, "ꯌꯥꯔꯅꯤꯗ, ꯂꯥꯛꯑꯦ, ꯌꯧꯔꯛꯇꯣꯔꯦ ꯍꯥꯏꯔꯛꯑꯦ꯫" "ꯑꯣ, ꯐꯔꯦ ꯐꯔꯦ, ꯑꯗꯨꯗꯤ ꯊꯦꯡꯅ ꯍꯜꯂꯛꯀꯅꯨꯀꯣ꯫ ꯑꯩ ꯏꯃꯥꯅ ꯂꯥꯛꯑꯣ ꯍꯥꯏꯕꯒꯤ ꯂꯥꯛꯄꯅꯦ꯫ ꯍꯣꯔꯦꯟ ꯊꯦꯡꯅꯁꯦ, ꯐꯖꯅ ꯆꯠꯊꯣꯛꯎꯔꯣ꯫" ꯍꯦꯟꯖꯥ ꯍꯣꯏ ꯍꯥꯏꯔꯒ ꯃꯉꯛꯇꯨ ꯅꯣꯝꯃꯤ꯫ ꯗꯤꯡꯀꯨꯁꯨ ꯍꯦꯟꯖꯥ ꯍꯣꯏꯔꯣꯝꯗ ꯊꯧꯖꯤꯟꯈ꯭ꯔꯦ꯫ "ꯑꯩꯅ ꯍꯜꯂꯛꯄ ꯐꯥꯎꯕ ꯉꯥꯏꯔꯝꯗꯧꯔꯤꯕ? ꯑꯁ, ꯑꯩꯈꯣꯏ ꯃꯥꯁꯦ ꯇꯧꯔꯨꯅꯨ ꯍꯥꯏꯕ ꯊꯕꯛꯁꯦ ꯑꯗꯨꯝ ꯇꯧꯋꯦꯕ꯫" ꯗꯤꯡꯀꯨ ꯌꯧꯁꯤꯜꯂꯛꯄꯒ ꯊꯥꯁꯅꯥ ꯂꯩꯔꯝꯕꯗꯨꯗ, "ꯏꯃꯥ, ꯑꯩ ꯀꯧꯕꯕꯨ ꯀꯩꯒꯤꯅꯣ?" ꯊꯥꯁꯅꯥ ꯌꯥꯝ ꯊꯨꯅ, "ꯑꯃꯗꯨ ꯊꯣꯡꯒꯥꯜꯗ ꯎꯔꯝꯕ꯭ꯔꯣ? ꯅꯪ ꯑꯝꯇ ꯁꯦꯟꯅꯧ꯫ ꯀꯗꯥꯏꯗꯅꯣꯃ ꯆꯠꯈꯤꯗꯧꯒꯤ ꯇꯧꯔꯤꯁꯦ꯫" ꯗꯤꯡꯀꯨ ꯋꯥꯗꯨ ꯇꯥꯕꯗ ꯉꯛꯅ, "ꯑꯦ, ꯀꯥꯏꯗꯅꯣ ꯏꯃꯥ?" ꯊꯥꯁꯅꯥ ꯗꯤꯡꯀꯨꯒꯤ ꯊꯃꯣꯏꯒꯤ ꯋꯥꯗꯨ ꯈꯪꯂꯒ, "ꯆꯠꯈ꯭ꯔꯤꯁꯦ ꯍꯜꯂꯛꯄꯒ ꯅꯪ ꯃꯥꯕꯨ ꯄꯨꯈ꯭ꯔꯣ꯫ ꯑꯗꯨꯒ ꯑꯩꯕꯨꯗꯤ ꯆꯦꯟꯅꯍꯜꯂꯛꯀꯅꯨ꯫ ꯑꯁꯤ ꯍꯜꯂꯛꯄ ꯉꯥꯏꯔꯁꯤꯀꯣ꯫"